ꯅꯦꯝꯒꯤ ꯋꯥꯡꯃꯗ ꯆꯤꯡꯗꯒꯤ ꯂꯩꯕꯥꯛ ꯄꯦꯛꯊꯣꯛꯂꯕ ꯒꯥꯔꯤ ꯇꯔꯨꯛ ꯐꯣꯔꯦꯁꯠ ꯗꯤꯄꯥꯔꯠꯃꯦꯟꯠꯀꯤ ꯑꯣꯐꯤꯁꯤꯌꯦꯜꯁꯤꯡꯅ ꯄꯨꯂꯤꯁꯀ ꯂꯣꯏꯅꯅ ꯍꯤꯌꯥꯡꯊꯥꯡ ꯇꯔꯥꯍꯩ ꯀꯣꯟꯖꯤꯟꯗꯒꯤ ꯐꯥꯔꯦ꯫ ꯁꯗꯔ ꯋꯦꯁꯠ ꯔꯦꯟꯖ ꯂꯥꯡꯒꯣꯜꯒꯤ RFO S Ratan ꯀꯨꯃꯥꯔꯅ ꯂꯨꯆꯤꯡꯕ ꯀꯥꯡꯕꯨ ꯑꯃꯅ ꯋꯥꯡꯒꯣꯏ ꯄꯨꯂꯤꯁꯀ ꯂꯣꯏꯅꯅ ꯑꯀꯛꯅꯕ ꯄꯥꯎ ꯑꯃ ꯐꯪꯕꯗꯒꯤ ꯂꯩꯕꯥꯛ ꯀꯣꯠꯂꯒ ꯄꯨꯊꯣꯔꯛꯄ ꯒꯥꯔꯤ ꯇꯔꯨꯛ ꯑꯗꯨ ꯐꯥꯒꯠꯈꯤꯕꯅꯤ꯫ ꯔꯇꯟ ꯀꯨꯃꯥꯔꯅ ꯐꯥꯒꯠꯂꯕꯁꯤꯡꯒꯤ ꯃꯊꯛꯇ ꯑꯥꯏꯟꯒꯤ ꯂꯧꯈꯠꯐꯝ ꯊꯣꯛꯄ ꯊꯕꯛꯁꯤꯡ ꯂꯧꯈꯠꯂꯒꯅꯤ꯫ ꯏꯝꯐꯥꯜꯒꯤ ꯑꯀꯣꯏꯕꯗ ꯂꯩꯔꯤꯕ ꯆꯤꯡꯁꯤꯡꯗꯒꯤ ꯅꯤꯌꯣꯝꯒꯤ ꯋꯥꯡꯃꯗ ꯂꯩꯄꯥꯛ ꯀꯣꯠꯊꯣꯛꯄꯤꯒꯅꯨ, ꯃꯁꯤꯅ ꯑꯏꯪ ꯑꯁꯥꯗ ꯑꯆꯧꯕ ꯆꯩꯊꯦꯡ ꯑꯃ ꯄꯤ ꯍꯥꯏꯈꯤ꯫ ꯋꯥ ꯃꯌꯥꯝ ꯀꯣꯛꯊꯣꯔꯛꯇꯨꯅ ꯃꯁꯤ ꯑꯋꯥꯕ ꯃꯌꯥꯝ ꯑꯃ ꯄ꯭ꯔꯖꯥꯁꯤꯡꯗ ꯄꯣꯛꯂꯤꯕꯗꯨꯗ ꯅꯠꯇꯅ ꯃꯗꯨ ꯂꯩꯔꯤꯕ ꯀꯩꯅꯣꯁꯤꯡꯗꯨꯗꯁꯨ, ꯑꯩꯈꯣꯏꯒꯤ ꯂꯩꯔꯤꯕ ꯃꯤꯑꯣꯏꯕꯒꯤ ꯄꯨꯟꯁꯤꯗ ꯑꯋꯥꯕ ꯑꯃ ꯑꯣꯏꯔꯛꯀꯅꯤ꯫ ꯃꯔꯝ ꯑꯗꯨꯅ ꯃꯁꯤꯕꯨ ꯑꯩꯈꯣꯏꯅ ꯐꯣꯔꯦꯁꯠꯄꯨ ꯀꯟꯕ ꯑꯃꯗꯤ ꯎꯃꯪ ꯋꯥꯃꯪ ꯌꯣꯛꯈꯠꯄ ꯑꯃ ꯑꯣꯏꯅ ꯃꯇꯨꯡꯗꯗꯤ ꯁꯨꯃꯥꯏꯅ ꯇꯧꯗꯅ ꯂꯩꯕꯥꯛ ꯀꯣꯠꯊꯣꯛꯇꯨꯅ ꯑꯩꯈꯣꯏꯒꯤ ꯆꯤꯡꯒꯤ ꯂꯩꯔꯤꯕ ꯁꯛꯇꯝ ꯑꯁꯤꯕꯨ ꯃꯥꯡꯍꯟꯕꯤꯗꯅꯕ ꯑꯃꯗꯤ ꯑꯀꯣꯏꯕꯗ ꯂꯩꯔꯤꯕ ꯄ꯭ꯔꯖꯥꯁꯤꯡꯅ ꯒ꯭ꯌꯥꯟ ꯇꯥꯃꯤꯟꯅꯅ ꯃꯁꯤ ꯀꯩꯅꯣ ꯑꯣꯏꯅ ꯃꯇꯨꯡꯗ ꯇꯧꯕꯤꯒꯅꯨ ꯍꯥꯏꯕꯁꯦ ꯋꯥꯐꯝꯁꯦ ꯑꯩ ꯊꯝꯖꯒꯦ꯫ CPWD Manipur central division 1 ꯑꯃꯗꯤ ꯃꯅꯤꯄꯨꯔ ꯄ꯭ꯔꯣꯖꯦꯛꯠ ꯗꯤꯕꯤꯖꯟꯒꯤ ꯃꯈꯥꯗ NIT ꯌꯥꯎꯅ ꯄ꯭ꯔꯣꯖꯦꯛꯠ ꯑꯅꯤꯒꯤ ꯊꯕꯛ ꯁꯨꯕꯒꯤ ꯕꯤꯜ ꯑꯣꯊꯣꯔꯤꯇꯤꯅ ꯃꯇꯝ ꯆꯥꯅ ꯊꯥꯗꯣꯛꯇꯕꯅ ꯀꯟꯇ꯭ꯔꯦꯛꯇꯔꯁꯤꯡꯗ ꯑꯄꯟꯕ ꯑꯣꯏꯔꯦ ꯍꯥꯏꯔꯤ꯫ ꯉꯁꯤ CPWD contractor ꯑꯦꯁꯣꯁꯤꯌꯦꯁꯟꯒꯤ ꯃꯤꯍꯨꯠꯁꯤꯡꯅ ꯉꯁꯤ ꯑꯦꯌꯔꯄꯣꯔꯠ ꯃꯅꯥꯛꯇ ꯂꯩꯕ CPWDꯒꯤ ꯑꯣꯐꯤꯁꯇ ꯄꯥꯎꯒꯤ ꯃꯤꯐꯝ ꯑꯃ ꯄꯥꯡꯊꯣꯛꯄꯒ ꯂꯣꯏꯅꯅ ꯑꯣꯐꯤꯁ ꯑꯅꯤ ꯊꯤꯡꯖꯤꯟꯕꯒ ꯂꯣꯏꯅꯅ ꯃꯐꯝ ꯑꯗꯨꯗ ꯋꯥꯀꯠ ꯃꯤꯐꯝ ꯆꯪꯁꯤꯟꯈ꯭ꯔꯦ꯫ ꯀꯟꯇ꯭ꯔꯦꯛꯇꯔꯁꯤꯡ ꯍꯟꯊꯅ ꯌꯦꯡꯒꯅꯨ, ꯔꯤꯒꯨꯂꯔ ꯄ꯭ꯔꯣꯖꯦꯛꯠ ꯃꯦꯅꯦꯖꯔ ꯊꯝꯃꯨ, ꯀꯟꯇ꯭ꯔꯦꯛꯇꯔꯁꯤꯡꯒꯤ ꯕꯤꯜ ꯃꯇꯝ ꯆꯥꯅ ꯊꯥꯗꯣꯛꯎ ꯍꯥꯏꯕ ꯏꯕ ꯄ꯭ꯂꯦꯀꯥꯔꯗ ꯀꯌꯥ ꯁꯤꯖꯤꯟꯅꯈꯤ꯫ ꯑꯦꯁꯣꯁꯤꯌꯦꯁꯟꯒꯤ ꯋꯥꯉꯥꯡꯂꯣꯏ KS ꯁꯨꯕꯥꯁꯅ ꯊꯕꯛ ꯁꯨꯈꯤꯕꯒꯤ ꯕꯤꯜ ꯃꯇꯝ ꯆꯥꯅ ꯊꯥꯗꯣꯛꯇꯕꯅ ꯃꯇꯝ ꯆꯥꯅ ꯊꯕꯛ ꯂꯣꯏꯁꯤꯟꯕ ꯉꯝꯂꯣꯏꯗꯕꯒꯤ ꯑꯆꯧꯕ ꯃꯔꯝ ꯑꯃ ꯑꯣꯏꯔꯤ꯫ ꯃꯁꯤꯅ CPWDꯒꯤ ꯑꯣꯊꯣꯔꯤꯇꯤꯁꯤꯡꯅ ꯃꯤꯠꯌꯦꯡ ꯆꯪꯕꯤꯌꯨ ꯍꯥꯏꯈꯤ꯫ ꯑꯩꯈꯣꯏꯒꯤ ꯑꯄꯤꯜ ꯇꯧꯅꯕ ꯔꯥꯏꯠ ꯑꯃꯐꯥꯎ ꯂꯩꯇꯦ꯫ ꯃꯣꯏꯅ ꯏꯝꯄꯣꯖꯤꯁꯟ ꯇꯧꯕꯗꯤ ꯑꯩꯈꯣꯏ ꯑꯗꯨꯝ ꯌꯦꯁ ꯑꯅ ꯍꯥꯏꯕ ꯇꯥꯏ꯫ ꯑꯗꯨ ꯉꯁꯤꯗꯤ ꯃꯗꯨ ꯍꯦꯟꯃꯜꯂꯦ꯫ ꯉꯁꯤ ꯑꯩꯈꯣꯏ ꯈꯔ ꯋꯥꯔꯦ꯫ ꯄ꯭ꯔꯣꯇꯦꯁ ꯇꯧꯐꯝ ꯊꯣꯛꯏ꯫ ꯋꯥꯔꯦ, ꯃꯁꯤ ꯉꯝꯃꯔꯣꯏ꯫ ꯅꯦꯁꯅꯦꯜ ꯏꯟꯁꯇꯤꯇ꯭ꯌꯨꯠ ꯑꯣꯐ ꯇꯦꯛꯅꯣꯂꯣꯖꯤ ꯃꯅꯤꯄꯨꯔꯒꯨꯝꯕ ꯖꯒꯥ ꯑꯃꯗ ꯂꯩꯕꯁꯦ ꯑꯩꯈꯣꯏ ꯌꯥꯝ welcome ꯇꯧꯏ꯫ ꯑꯗꯨꯕꯨ ꯃꯗꯨꯒꯤ ꯐꯪꯅꯅꯕ, ꯒꯣꯜꯗꯨ ꯐꯪꯅꯕ ꯍꯣꯠꯅꯕꯗ ꯑꯩꯈꯣꯏꯗ ꯄꯤꯔꯤꯕ ꯏꯝꯄꯣꯖꯤꯁꯟ ꯃꯌꯥꯝ, ꯔꯨꯜ ꯀꯥꯅꯨꯟ ꯃꯌꯥꯝ ꯍꯥꯞꯆꯤꯟꯕꯁꯤꯕꯨ ꯋꯥꯔꯦ꯫ ꯃꯁꯤ ꯗꯤꯃꯥꯟ, ꯑꯩꯈꯣꯏꯅ ꯇꯥꯜꯂꯤꯕ ꯐꯥꯏꯚ ꯗꯤꯃꯥꯟꯁꯤꯡꯁꯤ ꯐꯪꯗ꯭ꯔꯤ ꯐꯥꯎꯗꯤ ꯃꯁꯤ ꯑꯣꯐꯤꯁꯁꯦ ꯑꯩꯈꯣꯏ ꯀꯣꯑꯣꯄꯔꯦꯠ ꯃꯈꯥ ꯇꯥꯅ ꯇꯧꯔꯔꯣꯏ꯫ ꯃꯅꯤꯄꯨꯔꯒꯤ IPS ꯑꯃꯗꯤ MPSꯀꯤ ꯑꯣꯐꯤꯁꯔ ꯈꯔꯒꯤ ꯐꯝ ꯍꯣꯡꯗꯣꯛ ꯍꯣꯡꯖꯤꯟ ꯇꯧꯈ꯭ꯔꯦ꯫ P ꯗꯣꯡꯒꯦꯜ IPSꯄꯨ ADGP prison ꯑꯃꯗꯤ ADGP intelligence, Christopher ꯗꯣꯡꯒꯦꯜꯕꯨ IPSꯄꯨ ADGP AP training ꯑꯃꯗꯤ ADGP IG, KT ꯋꯥꯏꯐꯩꯕꯨ IPSꯄꯨ ADGP LO, L ꯀꯥꯏꯂꯨꯟ IPSꯄꯨ IGP zone 2, IGP AP ꯑꯣꯞꯁ ꯑꯃꯗꯤ T Guite IPSꯄꯨ IGP zone 3, IGP training HR ꯑꯃꯗꯤ RTI, IPS doctor S ꯏꯕꯣꯆꯥꯕꯨ IGP administration, ꯂꯤꯟꯁꯤ ꯀꯤꯞꯒꯦꯟ IPSꯄꯨ DIG range 2 ꯑꯃꯗꯤ DIG range 4ꯒꯤ ꯊꯕꯛ ꯄꯨꯍꯟꯕ ꯑꯃꯗꯤ MPS officer ꯈꯔꯕꯨ ꯐꯝ ꯍꯣꯡꯗꯣꯛ ꯍꯣꯡꯖꯤꯟ ꯇꯧꯈ꯭ꯔꯦ꯫ ꯃꯅꯤꯄꯨꯔ ꯁ꯭ꯇꯦꯠ ꯚꯥꯔꯠ ꯁ꯭ꯀꯥꯎꯠ ꯑꯦꯟ ꯒꯥꯏꯗꯅ ꯁꯤꯟꯗꯨꯅ ꯍꯧꯈꯤꯕ ꯃꯦꯒꯤ ꯇꯥꯡ 8ꯗꯒꯤ ꯂꯥꯡꯒꯣꯜꯗ ꯂꯩꯕ ꯁ꯭ꯇꯦꯠ ꯇ꯭ꯔꯦꯅꯤꯡ ꯁꯦꯟꯇꯔꯗ ꯆꯠꯊꯔꯛꯄ ꯔꯥꯖ꯭ꯌ ꯄꯨꯔꯁꯀꯥꯔ ꯇꯦꯁꯇꯤꯡ ꯀꯦꯝꯞ ꯉꯁꯤ ꯂꯣꯏꯁꯤꯟꯈ꯭ꯔꯦ꯫ ꯀꯦꯝꯞ ꯑꯗꯨꯗ ꯏꯝꯐꯥꯜ ꯏꯁ꯭ꯠ, ꯆꯥꯟꯗꯦꯜ, ꯇꯃꯦꯡꯂꯣꯡ, ꯎꯈ꯭ꯔꯨꯜ ꯑꯃꯗꯤ ꯁꯦꯅꯥꯄꯇꯤ ꯗꯤꯁꯇ꯭ꯔꯤꯛꯀꯤ ꯁ꯭ꯀꯥꯎꯠ 32 ꯑꯃꯗꯤ ꯒꯥꯏꯗ 29ꯅ ꯁꯔꯨꯛ ꯌꯥꯈꯤ꯫ MPCCꯗꯒꯤ ꯁꯒꯣꯜꯕꯟ ꯕ꯭ꯂꯣꯛ ꯀꯣꯡꯒ꯭ꯔꯦꯁ ꯀꯃꯤꯇꯤꯒꯤ ꯊꯧꯄꯨꯕꯁꯤꯡ ꯇꯣꯛꯂꯦ ꯍꯥꯏꯔꯤꯕꯁꯤ ꯌꯨꯝꯐꯝ ꯌꯥꯎꯗꯕꯅꯤ꯫ ꯕ꯭ꯂꯣꯛ ꯑꯁꯤꯒꯤ ꯚꯥꯏꯁ ꯄ꯭ꯔꯁꯤꯗꯦꯟꯠ Th ꯕ꯭ꯔꯖꯃꯅꯤ ꯃꯩꯇꯩꯅ ꯉꯁꯤ ꯁꯒꯣꯜꯕꯟ ꯀꯦꯟꯗ꯭ꯔꯒꯤ MLA RK ꯏꯃꯣꯒꯤ ꯌꯨꯝꯗ ꯄꯥꯡꯊꯣꯛꯄ ꯄꯥꯎꯃꯤꯁꯤꯡꯒ ꯎꯅꯕꯗ ꯃꯍꯥꯛꯅ ꯐꯣꯡꯗꯣꯛꯈ꯭ꯔꯦ꯫ ꯕ꯭ꯂꯣꯛ ꯑꯁꯤꯒꯤ ꯃꯦꯝꯕꯔ ꯈꯔ ꯇꯣꯛꯈ꯭ꯔꯕꯁꯨ ꯄ꯭ꯔꯁꯤꯗꯦꯟꯠ ꯑꯃꯗꯤ ꯃꯍꯥꯛ ꯃꯁꯥ ꯌꯥꯎꯅ ꯑꯇꯩ ꯃꯦꯝꯕꯔꯁꯤꯡ ꯀꯣꯡꯒ꯭ꯔꯦꯁꯇ ꯑꯗꯨꯃꯛ ꯂꯩꯔꯤ꯫ ꯃꯁꯤꯅ ꯄꯥꯔꯇꯤꯒꯤ ꯃꯄꯥꯡꯒꯜ ꯁꯣꯟꯊꯒꯗꯕ ꯅꯠꯇꯦ꯫ ꯑꯃꯔꯣꯝꯗ, ꯑꯦꯛꯁ MLA doctor ꯂꯣꯀꯦꯟꯅ ꯀꯪꯒ꯭ꯔꯦꯁꯇꯒꯤ ꯇꯣꯛꯄꯗ ꯌꯥꯎꯏ ꯍꯥꯏꯔꯤꯕ ꯋꯥꯔꯗ ꯅꯝꯕꯔ 10ꯒꯤ ꯃꯦꯝꯕꯔ ꯑꯣꯏꯔꯤꯕ W ꯗꯦꯕꯔꯥꯖꯁꯨ ꯀꯪꯒ꯭ꯔꯦꯁꯇꯒꯤ ꯇꯣꯛꯄ ꯂꯩꯇꯦ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ MPCCꯒꯤ ꯖꯦꯅꯔꯦꯜ ꯁꯦꯀ꯭ꯔꯦꯇꯔꯤ ꯑꯦꯗꯃꯤꯅꯤꯁꯇ꯭ꯔꯦꯁꯟ RK ꯏꯃꯣꯅ ꯍꯧꯖꯤꯛ ꯂꯩꯔꯤꯕ ꯁꯒꯣꯜꯕꯟ ꯕ꯭ꯂꯣꯛꯇ ꯋꯥꯔꯗ ꯃꯦꯝꯕꯔ ꯑꯣꯏꯔꯤꯕ W ꯗꯦꯕꯔꯥꯖꯒ ꯄꯨꯟꯅ ꯆꯠꯃꯤꯟꯅꯔꯒꯅꯤ꯫ ꯂꯥꯛꯂꯤꯕ IMC ꯃꯤꯈꯜꯗ ꯍꯦꯟꯅ ꯃꯥꯏ ꯄꯥꯛꯅꯕ ꯄꯨꯟꯅ ꯍꯣꯠꯅꯃꯤꯟꯅꯒꯅꯤ ꯍꯥꯏꯈꯤ꯫ ꯂꯩꯔꯤꯕ ꯍꯥꯏꯔꯤꯕ ꯃꯦꯝꯕꯔꯁꯤ ꯑꯩꯈꯣꯏ MLAꯒ ꯉꯁꯤꯗꯒꯤ ꯄꯨꯂꯞ ꯆꯠꯃꯤꯟꯅꯕ ꯍꯥꯏꯗꯅ ꯑꯩꯈꯣꯏ ꯂꯦꯞꯃꯤꯟꯅꯔꯒ ꯂꯥꯛꯀꯗꯧꯕ ꯏꯂꯦꯛꯁꯟꯁꯤ ꯋꯥꯔꯗ ꯃꯦꯝꯕꯔ 2ꯒꯤ ꯀꯦꯟꯗꯤꯗꯦꯠ ꯑꯃꯅ ꯑꯣꯏꯅ ꯀꯣꯡꯒ꯭ꯔꯦꯁꯀꯤ ꯄꯥꯔꯇꯤꯒꯤ ꯑꯣꯐꯤꯁꯤꯌꯦꯜ ꯃꯦꯝꯕꯔꯒꯤ ꯃꯗꯨꯒꯨꯝꯕ ꯀꯦꯟꯗꯤꯗꯦꯠ ꯑꯃ ꯑꯣꯏꯒꯅꯤ ꯍꯥꯏꯗꯅ ꯑꯩ ꯉꯁꯤ ꯊꯝꯖꯅꯤꯡꯏ꯫ ꯃꯤꯇꯣꯞ ꯃꯤꯌꯥꯟꯆꯥꯁꯤꯡꯅ ꯂꯝꯗꯝ ꯑꯁꯤꯗ ꯅꯣꯡꯃ ꯅꯣꯡꯃꯒꯤ ꯆꯪꯁꯤꯜꯂꯛꯄꯗꯒꯤ ꯌꯦꯜꯍꯧꯃꯤꯁꯤꯡ ꯃꯨꯠꯈꯤꯕ ꯌꯥꯕꯒꯤ ꯑꯀꯤꯕ ꯂꯩꯔꯛꯇꯨꯅ ꯌꯦꯜꯍꯧꯃꯤꯁꯤꯡ ꯀꯟꯖꯅꯕꯒꯤꯗꯃꯛꯇ ꯂꯝꯗꯝꯁꯤꯒꯤ ꯃꯤꯌꯥꯝꯅ ꯐꯨꯔꯨꯞ ꯈꯥꯏꯗꯅ ꯑꯃꯠꯇ ꯑꯣꯏꯅ ꯑꯀꯟꯕ ꯈꯣꯡꯖꯪ ꯆꯪꯁꯤꯜꯂꯛꯄꯗꯒꯤ ꯕꯤꯜ ꯑꯍꯨꯝ ꯑꯦꯁꯦꯝꯕ꯭ꯂꯤꯗ ꯄꯥꯁ ꯇꯧꯈ꯭ꯔꯕꯁꯨ ꯉꯁꯤꯒꯤ ꯂꯩꯉꯥꯛꯅ ꯇꯨꯃꯤꯟꯅ ꯌꯦꯡꯗꯨꯅ ꯂꯩꯊꯣꯛꯂꯤ ꯍꯥꯏꯅ KCP ꯄꯣꯏꯔꯩ ꯃꯩꯇꯩ ꯂꯨꯞꯅ ꯐꯣꯡꯗꯣꯔꯛꯂꯤ꯫ ꯂꯨꯞ ꯑꯁꯤꯒꯤ ꯄꯕ꯭ꯂꯤꯁꯤꯇꯤ ꯁꯦꯀ꯭ꯔꯦꯇꯔꯤ ꯃꯥꯂꯦꯝꯉꯥꯟꯕ ꯃꯩꯇꯩꯒꯤ ꯆꯦꯔꯣꯜ ꯑꯃꯅ ꯁꯦꯟꯇꯔ ꯑꯃꯗꯤ ꯁ꯭ꯇꯦꯠꯇ ꯂꯩꯉꯥꯛꯂꯤꯕ ꯄꯣꯂꯤꯇꯤꯀꯦꯜ ꯄꯥꯔꯇꯤꯁꯤꯡꯅ ꯑꯃꯅ ꯑꯃꯗ ꯍꯨꯟꯖꯤꯟꯅꯗꯨꯅ ꯂꯩꯊꯣꯛꯂꯤ꯫ ꯃꯦꯗꯤꯌꯥꯒꯤ ꯃꯃꯥꯡꯗ ꯃꯔꯩꯕꯥꯛ ꯅꯤꯡꯖꯕ ꯑꯃꯗꯤ ꯂꯝꯗꯝꯁꯤꯒꯤ ꯃꯤꯌꯥꯝꯕꯨ ꯅꯨꯡꯁꯤꯕ ꯁꯥꯗꯨꯅ ꯑꯃꯒ ꯑꯃꯒ ꯄꯪꯍꯨꯟ ꯍꯨꯟꯅꯗꯅ ꯏꯁꯥ ꯏꯁꯥꯒꯤ ꯏꯊꯧꯅꯤ ꯈꯟꯊꯔꯒ ꯄꯥꯏꯈꯠꯄ ꯌꯥꯕ ꯊꯕꯛꯁꯤꯡ ꯄꯥꯏꯈꯠꯇꯨꯅ ꯂꯝꯗꯝ ꯑꯁꯤꯒꯤ ꯑꯁꯦꯡꯕ ꯂꯝꯕꯤ ꯑꯃ ꯁꯦꯝꯅꯅꯕ ꯈꯪꯍꯜꯂꯛꯂꯤ꯫ ꯄꯣꯂꯤꯇꯤꯀꯦꯜꯒꯤ ꯑꯈꯨꯕ ꯃꯤꯠꯌꯦꯡꯗ ꯁ꯭ꯇꯦꯠ ꯑꯁꯤꯅ ꯂꯩꯉꯥꯛꯂꯤꯕ ꯀꯪꯒ꯭ꯔꯦꯁ ꯁꯔꯀꯥꯔꯅꯁꯨ ꯁꯦꯟꯇꯔꯗꯗꯤ BJP ꯁꯔꯀꯥꯔꯅ ꯂꯩꯉꯥꯛꯄꯅ ꯑꯩꯈꯣꯏꯅ ꯍꯥꯏꯕ ꯋꯥ ꯐꯖꯅ ꯇꯥꯕꯤꯗꯦ ꯂꯩꯊꯣꯛꯄꯒꯨꯝ BJPꯅꯁꯨ ꯂꯝꯗꯝ ꯑꯁꯤꯗ BJP ꯁꯔꯀꯥꯔ ꯂꯩꯔꯕꯗꯤ ꯂꯝꯗꯝ ꯑꯁꯤꯗ ꯊꯣꯛꯂꯤꯕ ꯊꯧꯗꯣꯛ ꯋꯥꯊꯣꯛ ꯈꯨꯗꯤꯡꯃꯛ ꯀꯪꯒ꯭ꯔꯦꯁ ꯁꯔꯀꯥꯔꯅ ꯉꯝꯗꯕ ꯊꯕꯛꯁꯤꯡ ꯄꯥꯡꯊꯣꯛꯀꯦ ꯍꯥꯏꯗꯨꯅ ꯃꯤꯌꯥꯝꯗ ꯑꯣꯏꯅ ꯑꯣꯟꯁꯤꯟꯗꯨꯅ ꯂꯤꯂꯥ ꯁꯥꯟꯅꯗꯨꯅ ꯂꯩꯔꯤ꯫ ꯑꯁꯤꯒꯨꯝꯕ ꯂꯤꯂꯥ ꯁꯥꯟꯅꯕꯗꯗꯤ ꯑꯁꯦꯡꯕ ꯂꯨꯆꯤꯡꯕ ꯑꯃꯒꯤ ꯋꯥꯈꯜꯂꯣꯟ ꯅꯠꯇꯦ꯫ ꯃꯔꯝ ꯑꯗꯨꯅ ꯂꯝꯗꯝ ꯑꯁꯤꯗ ꯂꯩꯔꯤꯕ ꯁꯔꯀꯥꯔ ꯄꯥꯏꯕ ꯑꯃꯗꯤ ꯄꯥꯏꯗꯕ ꯄꯣꯂꯤꯇꯤꯀꯦꯜ ꯄꯥꯔꯇꯤꯁꯤꯡꯅ ꯂꯝꯗꯝ ꯑꯁꯤꯒꯤ ꯑꯣꯏꯕ ꯑꯆꯧꯕ ꯊꯧꯗꯣꯛ ꯋꯥꯊꯣꯛ ꯂꯥꯛꯄꯗ ꯄꯣꯂꯤꯇꯤꯛꯁꯀꯤ ꯈꯨꯗꯣꯡꯆꯥꯕ ꯌꯦꯡꯕꯒꯤ ꯃꯍꯨꯠꯇ ꯄꯨꯟꯅ ꯑꯃꯠꯇ ꯑꯣꯏꯅ ꯊꯦꯡꯅꯕꯒꯤ ꯃꯇꯝ ꯑꯣꯏꯔꯦ꯫ ꯄꯥꯁ ꯇꯧꯈꯤꯕ ꯕꯤꯜ ꯑꯍꯨꯝ ꯑꯦꯛ ꯑꯣꯟꯅꯅꯕ ꯍꯣꯠꯅꯕꯗ ꯀꯪꯒ꯭ꯔꯦꯁ ꯑꯃꯗꯤ BJP ꯑꯅꯤꯅ ꯑꯆꯧꯕ ꯊꯧꯗꯥꯡ ꯂꯧꯒꯗꯕꯅꯤ꯫ ꯅꯠꯇ꯭ꯔꯕꯗꯤ ꯏꯀꯨꯏ ꯀꯨꯏꯗꯅ ꯄꯥꯡꯊꯣꯛꯀꯗꯧꯔꯤꯕ IMCꯒꯤ ꯏꯂꯦꯛꯁꯟ ꯕꯣꯏꯀꯣꯠ ꯇꯧꯕꯒ ꯂꯣꯏꯅꯅ ꯃꯤꯈꯜꯗ ꯀꯪꯒ꯭ꯔꯦꯁ ꯑꯃꯁꯨꯡ BJPꯕꯨꯁꯨ ꯕꯣꯏꯀꯣꯠ ꯇꯧꯒꯅꯤ꯫ ꯑꯃꯔꯣꯝꯗ ꯃꯤꯌꯥꯝꯅ ꯆꯪꯁꯤꯜꯂꯕ ꯈꯣꯡꯖꯪ ꯑꯁꯤꯒꯤ ꯄꯣꯠꯐꯝ ꯑꯃ ꯂꯩꯇ꯭ꯔꯤꯕ ꯐꯥꯎꯕ ꯂꯝꯗꯝ ꯑꯁꯤꯗ ꯃꯈꯜ ꯑꯃꯗꯒꯤ ꯍꯔꯥꯎ ꯀꯨꯝꯍꯩ, ꯏꯁꯩ ꯖꯒꯣꯏ, ꯃꯦꯂꯥ, ꯗ꯭ꯔꯃꯥ ꯑꯃꯗꯤ ꯃꯈꯜ ꯑꯃꯗꯒꯤ ꯃꯔꯤ ꯂꯩꯅꯕ ꯊꯕꯛ ꯑꯃꯠꯇ ꯄꯥꯏꯈꯠꯄ ꯌꯥꯔꯣꯏ ꯍꯥꯏꯔꯤ꯫ ꯍꯧꯖꯤꯛ ꯕ꯭ꯔꯦꯛ ꯑꯃ ꯑꯃꯨꯛ ꯍꯟꯅ ꯂꯧꯕꯤꯁꯤ꯫ ꯑꯣꯖꯥ ꯄꯦꯟ ꯔꯤꯂꯤꯐ ꯑꯣꯏꯟꯃꯦꯟ, ꯈ꯭ꯋꯥꯡ ꯅꯥꯕ, ꯀꯣꯛ ꯆꯤꯛꯄ, ꯇꯥꯡ ꯆꯤꯛꯄ, ꯈꯨ ꯅꯥꯕꯅꯆꯤꯡꯕꯗ ꯁꯤꯖꯤꯟꯅꯕ ꯌꯥꯔꯕ ꯂꯤꯞꯁꯥꯞ ꯒ꯭ꯔꯨꯞꯅ ꯄꯨꯊꯣꯛꯆꯕ ꯑꯣꯖꯥ꯫ Wanted some electronics mechanics for repairing STB set-top boxes at different places: Bishnupur, Thoubal, Kangpokpi, Imphal West, Imphal East. Willing electronics or mechanics may contact Secretary ISTV Network. ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯃꯨꯛ ꯍꯟꯅ ꯑꯣꯛꯆꯔꯤ꯫ KSH ꯕꯤꯔꯦꯟꯅ ꯀꯟꯖꯨꯃꯔ ꯑꯦꯐꯤꯌꯔꯁꯀꯤ ꯃꯤꯅꯤꯁꯇꯔ ꯑꯣꯏꯔꯛꯄꯗ All Manipur Road Transport Drivers and Motor Workers Unionꯅ ꯅꯨꯡꯉꯥꯏꯕ ꯐꯣꯡꯗꯣꯛꯈ꯭ꯔꯦ꯫ MG ꯑꯦꯚꯦꯅ꯭ꯌꯨꯗ ꯂꯩꯕ ꯌꯨꯅꯤꯌꯟꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯌꯨꯅꯤꯌꯟꯒꯤ ꯁꯦꯀ꯭ꯔꯦꯇꯔꯤ M ꯑꯅꯤꯜꯅ ꯃꯤꯅꯤꯁꯇꯔꯅ ꯇ꯭ꯔꯥꯟꯁꯄꯣꯔꯇꯔꯁꯤꯡꯒꯤ ꯌꯥꯏꯐꯅꯕ ꯊꯕꯛ ꯀꯌꯥ ꯄꯥꯏꯈꯠꯄꯤꯔꯛꯀꯅꯤ ꯍꯥꯏꯕꯒꯤ ꯊꯥꯖꯕ ꯂꯩ꯫ ꯁꯤꯜꯆꯔꯗꯒꯤ ꯄꯨꯔꯛꯈꯤꯕ ꯆꯦꯡ ꯑꯃꯗꯤ ꯒꯦꯍꯨ ꯁꯉꯥꯏꯄ꯭ꯔꯧꯗ ꯂꯩꯕ FCI ꯒꯣꯗꯥꯎꯟꯗ ꯐꯦꯕ꯭ꯔꯨꯋꯥꯔꯤ ꯊꯥꯗꯒꯤ ꯊꯥꯗꯅ ꯂꯩꯔꯛꯂꯤ꯫ ꯃꯁꯤꯅ ꯗ꯭ꯔꯥꯏꯚꯔ ꯑꯃꯗꯤ ꯇ꯭ꯔꯥꯟꯁꯄꯣꯔꯇꯔꯁꯤꯡꯗ ꯆꯥꯎꯅ ꯑꯋꯥꯕ ꯑꯃ ꯃꯥꯌꯣꯛꯅꯍꯜꯂꯦ꯫ ꯃꯅꯤꯄꯨꯔ ꯁꯔꯀꯥꯔꯅ FCIꯗꯒꯤ ꯑꯦꯄ꯭ꯔꯤꯜ ꯑꯃꯗꯤ ꯃꯦꯒꯤ ꯀꯣꯇꯥ ꯑꯊꯨꯕ ꯃꯇꯝꯗ ꯂꯧꯊꯣꯛꯇꯨꯅ ꯐꯦꯕ꯭ꯔꯨꯋꯥꯔꯤ ꯊꯥꯗꯒꯤ ꯄꯟꯗꯨꯅ ꯂꯩꯔꯤꯕ ꯄꯣꯠ ꯌꯥꯎꯕ ꯒꯥꯔꯤꯁꯤꯡ ꯑꯊꯨꯕ ꯃꯇꯝꯗ ꯊꯥꯍꯟꯅꯕ ꯍꯣꯠꯅꯕꯤꯌꯨ꯫ ꯃꯤꯅꯤꯁꯇꯔꯅ ꯑꯅꯧꯕ ꯄ꯭ꯔꯣꯒ꯭ꯔꯥꯝ ꯄꯣꯂꯤꯁꯤ ꯁꯦꯝꯕꯤꯗꯨꯅ ꯇ꯭ꯔꯥꯟꯁꯄꯣꯔꯇꯔꯁꯤꯡꯒꯤ ꯌꯥꯏꯐꯅꯕ ꯍꯣꯠꯅꯔꯛꯀꯅꯤ꯫ ꯑꯃꯔꯣꯝꯗ ꯕꯔꯥꯛ ꯃꯀ꯭ꯔꯨ ꯑꯃꯗꯤ ꯏꯔꯪ ꯊꯣꯡ ꯑꯁꯤꯁꯨ ꯌꯥꯗ꯭ꯔꯤꯕ ꯑꯁꯤ ꯑꯊꯨꯕ ꯃꯇꯝꯗ ꯌꯦꯡꯁꯤꯟꯕꯤꯌꯨ ꯍꯥꯏꯈꯤ꯫ ꯂꯣꯏꯅꯅ ꯍꯧꯖꯤꯛ ꯕꯔꯥꯛ ꯊꯣꯡꯗ ꯑꯩꯈꯣꯏꯒꯤ ꯅꯥꯀꯟ ꯅꯥꯀꯟꯗ ꯂꯩꯔꯤꯕ ꯒꯥꯔꯗꯁꯤꯡꯁꯤ ꯍꯥꯞꯄꯤꯗꯕꯁꯤꯡꯁꯦ ꯃꯁꯤꯁꯨ ꯑꯣꯅꯔꯦꯕꯜ ꯃꯤꯅꯤꯁꯇꯔꯅ ꯌꯦꯡꯁꯤꯟꯕꯤꯗꯨꯅ ꯑꯩꯈꯣꯏꯒꯤ ꯗ꯭ꯔꯥꯏꯚꯔꯁꯤꯡꯅ ꯒꯥꯔꯤ ꯊꯧꯕꯗ ꯒꯥꯔꯤꯁꯤꯡꯒꯤ ꯑꯋꯥꯕ ꯂꯩꯔꯤꯕ ꯃꯌꯥꯝ ꯑꯁꯤ ꯀꯣꯛꯍꯟꯕꯤꯅꯕ ꯃꯤꯅꯤꯁꯇꯔꯅꯁꯨ ꯍꯣꯠꯅꯕꯤꯔꯛꯅꯕ ꯌꯨꯅꯤꯌꯟꯒꯤ ꯃꯥꯏꯀꯩꯗꯒꯤ ꯊꯝꯖꯔꯤ꯫ ꯅꯤꯡꯊꯧꯖꯝ ꯗꯦꯕꯗꯥꯁ ꯑꯃꯗꯤ ꯄꯨꯈ꯭ꯔꯝꯕꯝ ꯁꯔꯠꯄꯨ ꯁꯤꯇꯤ ꯗꯤꯁꯇ꯭ꯔꯤꯛ ꯀꯣꯡꯒ꯭ꯔꯦꯁ ꯀꯃꯤꯇꯤꯒꯤ ꯚꯥꯏꯁ ꯄ꯭ꯔꯁꯤꯗꯦꯟꯠ ꯑꯣꯏꯅ ꯈꯟꯈ꯭ꯔꯦ꯫ ꯍꯧꯖꯤꯛ ꯁꯥꯟꯅꯕꯒꯤ ꯄꯥꯎ ꯂꯧꯕꯤꯁꯤ꯫ ꯁꯥꯟꯅꯕꯒꯤ ꯄꯥꯎ ꯄꯤꯖꯔꯤ꯫ YMC ꯑꯃꯗꯤ YUC ꯈꯥ ꯁꯟꯖꯦꯟꯕꯝꯅ ꯁꯤꯟꯗꯨꯅ ꯈꯥ ꯁꯟꯖꯦꯟꯕꯝ ꯍꯥꯏ ꯁ꯭ꯀꯨꯜ ꯄ꯭ꯂꯦꯒ꯭ꯔꯥꯎꯟꯗ ꯆꯠꯊꯔꯤꯕ State Level Village Open Football Tournamentꯀꯤ ꯉꯁꯤ ꯁꯥꯟꯅꯈꯤꯕꯗ ꯁꯟꯖꯦꯟꯕꯝ ꯌꯨꯅꯥꯏꯇꯦꯗꯅ YNC ꯍꯔꯥꯎꯔꯧꯕꯨ ꯒꯣꯜ 3-1ꯗ ꯃꯥꯏꯊꯤꯕ ꯄꯤꯈ꯭ꯔꯦ꯫ ꯃꯌꯥꯡ ꯂꯥꯡꯖꯤꯡ ꯇꯅꯤꯡꯗ ꯆꯠꯊꯔꯤꯕ 12ꯁꯨꯕ 7-a-side Village Wise Open Football Tournamentꯀꯤ ꯉꯁꯤ ꯁꯥꯟꯅꯈꯤꯕ ꯑꯍꯥꯟꯕ ꯁꯦꯃꯤ ꯐꯥꯏꯅꯦꯜ ꯃꯦꯆꯇ ꯌꯨꯝꯅꯥꯝ ꯈꯨꯅꯧ FCꯅ LMYCA ꯃꯌꯥꯡ ꯂꯥꯡꯖꯤꯡ ꯇꯃꯥꯡꯕꯨ ꯒꯣꯜ 5-0ꯗ ꯃꯥꯏꯊꯤꯕ ꯄꯤꯈ꯭ꯔꯦ꯫ ꯍꯌꯦꯡ ꯑꯅꯤꯁꯨꯕ ꯃꯦꯆꯇ LYC ꯅꯤꯂꯀꯨꯊꯤ ꯑꯃꯗꯤ BC ꯄꯣꯠꯁꯪꯕꯝ ꯈꯨꯂꯦꯟ ꯁꯥꯟꯅꯒꯅꯤ꯫ ꯂꯣꯏꯅꯅ ꯆꯠꯊꯔꯤꯕ ꯇꯣꯔꯅꯥꯃꯦꯟꯠ ꯑꯁꯤꯒꯤ ꯐꯥꯏꯅꯦꯜ ꯃꯦꯆ ꯊꯥ ꯑꯁꯤꯒꯤ ꯇꯥꯡ 15ꯗ ꯁꯥꯟꯅꯔꯒꯅꯤ ꯍꯥꯏꯔꯤ꯫ District Youth Affairs and Sports, Government of Manipurꯅ ꯁꯤꯟꯗꯨꯅ ꯃꯍꯩꯔꯣꯏꯒꯤ ꯑꯣꯏꯕ ꯏꯟꯗꯤꯖꯤꯅꯁ ꯒꯦꯝꯁ ꯑꯃ ꯑꯣꯏꯔꯤꯕ ꯃꯨꯛꯅꯥꯒꯤ ꯇ꯭ꯔꯦꯅꯤꯡ ꯄ꯭ꯔꯣꯒ꯭ꯔꯥꯝ ꯑꯃ ꯊꯥ ꯑꯃ ꯆꯨꯞꯅ ꯃꯦꯒꯤ ꯇꯥꯡ 30ꯗꯒꯤ ꯖꯨꯟꯒꯤ ꯇꯥꯡ 28 ꯐꯥꯎꯕ ꯈꯨꯃꯟ ꯂꯝꯄꯥꯛ ꯁ꯭ꯄꯣꯔꯠꯁ ꯍꯣꯁꯇꯦꯜ ꯑꯃꯗꯤ ꯈꯨꯃꯟ ꯂꯝꯄꯥꯛ ꯀꯝꯄ꯭ꯂꯦꯛꯁꯇ ꯆꯠꯊꯔꯒꯅꯤ ꯍꯥꯏꯔꯤ꯫ ꯏꯝꯐꯥꯜ ꯋꯦꯁꯀꯤ ꯑꯣꯏꯅ ꯁꯔꯨꯛ ꯌꯥꯅꯤꯡꯕ ꯃꯍꯩꯔꯣꯏ ꯇꯔꯦꯠ ꯑꯃꯁꯨ ꯈꯟꯒꯠꯀꯅꯤ ꯍꯥꯏꯔꯤ꯫ ꯁꯔꯨꯛ ꯌꯥꯅꯤꯡꯕ ꯃꯍꯩꯔꯣꯏꯁꯤꯡꯅ ꯃꯔꯤ ꯂꯩꯅꯕ ꯆꯦ ꯆꯥꯡꯁꯤꯡ ꯗꯤꯁꯇ꯭ꯔꯤꯛ ꯌꯨꯊ ꯑꯦꯐꯤꯌꯔꯁ ꯑꯦꯟ ꯁ꯭ꯄꯣꯔꯠꯁ ꯑꯣꯐꯤꯁꯔꯗ ꯊꯥ ꯑꯁꯤꯒꯤ ꯇꯥꯡ 27 ꯐꯥꯎꯕꯒꯤ ꯃꯅꯨꯡꯗ ꯄꯤꯁꯤꯟꯕꯤꯌꯨ ꯍꯥꯏꯔꯤ꯫ ꯃꯅꯤꯄꯨꯔ ꯁꯦꯄꯥꯛ ꯇꯥꯀ꯭ꯔꯨ ꯑꯦꯁꯣꯁꯤꯌꯦꯁꯟꯒꯤ ꯃꯤꯠꯌꯦꯡ ꯃꯈꯥꯗ ꯂꯥꯏꯐꯝ ꯈꯨꯅꯧ ꯌꯨꯊ ꯗꯤꯕ꯭ꯂꯞꯃꯦꯟ ꯑꯦꯁꯣꯁꯤꯌꯦꯁꯟ ꯂꯥꯏꯐꯝ ꯈꯨꯅꯧ ꯃꯤꯇꯣꯡ ꯂꯝꯄꯥꯛꯇ ꯆꯠꯊꯔꯤꯕ ꯑꯅꯤꯁꯨꯕ ꯁ꯭ꯇꯦꯠ ꯂꯦꯚꯦꯜ ꯀꯣꯟꯁꯝ ꯑꯆꯧ Memorial Men's and Junior Girls Regu Event Cash Prize Sepak Takraw Championship 2016 ꯉꯁꯤ ꯁꯥꯟꯅꯈꯤꯕ ꯖꯨꯅꯤꯌꯔ ꯒꯔꯜꯁꯀꯤ ꯑꯍꯥꯟꯕ ꯃꯦꯆꯇ ꯑꯁꯥꯝꯅ ꯑꯥꯝꯁꯨꯛ ꯇꯤꯝ A ꯍꯩꯉꯥꯡꯕꯨ ꯁꯦꯠ 2-1ꯗ, ꯑꯅꯤꯁꯨꯕ ꯃꯦꯆꯇ ꯑꯁꯥꯝꯅ ꯑꯥꯝꯁꯨꯛ ꯇꯤꯝ Bꯕꯨ ꯁꯦꯠ 2-0ꯗ ꯃꯥꯏꯊꯤꯕ ꯄꯤꯈꯤ꯫ ꯑꯍꯨꯝꯁꯨꯕ ꯃꯦꯆꯀꯤ ꯁꯥꯟꯅꯈꯤꯕꯗ SWCAꯅ LKYDAꯕꯨ ꯁꯦꯠ 2-1, ꯃꯔꯤꯁꯨꯕ ꯃꯦꯆꯀꯤ ꯁꯥꯟꯅꯈꯤꯕꯗ PUC ꯀꯥꯏꯔꯪꯅ ꯑꯦꯝꯁꯨꯛ ꯇꯤꯝ A ꯍꯩꯉꯥꯡꯕꯨ ꯁꯦꯠ 2-0 ꯑꯃꯗꯤ ꯃꯉꯥꯁꯨꯕ ꯃꯦꯆꯀꯤ ꯁꯥꯟꯅꯈꯤꯕꯗ PUC ꯀꯥꯏꯔꯪꯅ SWC ꯍꯤꯌꯥꯡꯂꯝꯕꯨ ꯁꯦꯠ 2-1, ꯇꯔꯨꯛꯁꯨꯕ ꯃꯦꯆꯀꯤ ꯁꯥꯟꯅꯈꯤꯕꯗ LKYDAꯅ ꯑꯁꯥꯝꯕꯨ ꯁꯦꯠ 2-0ꯗ ꯑꯃꯗꯤ PUC ꯀꯥꯏꯔꯪꯅ ꯑꯁꯥꯝꯕꯨ ꯁꯦꯠ 2-0ꯗ ꯃꯥꯏꯊꯤꯕ ꯄꯤꯈ꯭ꯔꯦ꯫ ꯃꯦꯟꯁ ꯑꯣꯄꯟꯒꯤ ꯁꯥꯟꯅꯈꯤꯕꯗ ꯃꯦꯆꯇ PUCB ꯀꯥꯏꯔꯪꯅ SWCꯕꯨ ꯁꯦꯠ 2-1ꯗ, ꯑꯅꯤꯁꯨꯕ ꯃꯦꯆꯇ MPSCCꯅ LKYDAꯕꯨ ꯁꯦꯠ 2-0ꯗ ꯑꯃꯗꯤ ꯑꯍꯨꯝꯁꯨꯕ ꯃꯦꯆꯀꯤ ꯁꯥꯟꯅꯈꯤꯕꯗ MPSCAꯅ MPSCCꯕꯨ ꯁꯦꯠ 2-0ꯗ, ꯃꯔꯤꯁꯨꯕ ꯃꯦꯆꯀꯤ ꯁꯥꯟꯅꯈꯤꯕ ꯃꯦꯆꯇ MPSC team Bꯅ PUC team Bꯕꯨ ꯁꯦꯠ 2-0, ꯃꯉꯥꯁꯨꯕ ꯃꯦꯆꯀꯤ ꯁꯥꯟꯅꯈꯤꯕꯗ SWC ꯍꯤꯌꯥꯡꯂꯝꯅ ꯑꯁꯥꯝ ꯇꯤꯝ Aꯕꯨ ꯁꯦꯠ 2-0 ꯑꯃꯗꯤ ꯇꯔꯨꯛꯁꯨꯕ ꯃꯦꯆꯀꯤ ꯁꯥꯟꯅꯈꯤꯕꯗ PUC ꯀꯥꯏꯔꯪꯅ ꯑꯦꯝꯁꯨꯛ ꯇꯤꯝ ꯍꯩꯉꯥꯡꯕꯨ ꯁꯦꯠ 2-0ꯗ ꯃꯥꯏꯊꯤꯕ ꯄꯤꯈ꯭ꯔꯦ꯫ ꯃꯅꯤꯄꯨꯔ ꯆꯦꯁ ꯑꯦꯁꯣꯁꯤꯌꯦꯁꯟꯒꯤ ꯃꯤꯠꯌꯦꯡ ꯃꯈꯥꯗ ꯁꯤꯡꯖꯃꯩ ꯆꯦꯁ ꯀ꯭ꯂꯕꯅ ꯁꯤꯟꯗꯨꯅ ꯃꯅꯤꯄꯨꯔ ꯀꯣꯂꯦꯖꯗ ꯊꯥ ꯑꯁꯤꯒꯤ ꯇꯥꯡ 8ꯗꯒꯤ ꯆꯦꯁ ꯁꯥꯟꯅꯔꯣꯏ 43ꯅ ꯁꯔꯨꯛ ꯌꯥꯗꯨꯅ ꯆꯠꯊꯔꯛꯈꯤꯕ 21ꯁꯨꯕ Y ꯅꯤꯂꯃꯅꯤ ꯃꯦꯃꯣꯔꯤꯌꯦꯜ ꯑꯣꯄꯟ ꯆꯦꯁ ꯇꯣꯔꯅꯥꯃꯦꯟꯠꯀꯤ ꯉꯁꯤ ꯇꯔꯨꯛꯁꯨꯕ ꯔꯥꯎꯟ ꯂꯣꯏꯕꯒ ꯂꯣꯏꯅꯅ O ꯅꯤꯡꯊꯦꯝ ꯑꯃꯗꯤ N ꯕꯪꯀꯤꯝꯅ ꯄꯣꯏꯟꯠ 5 5 ꯐꯪꯗꯨꯅ ꯃꯥꯡꯖꯤꯜ ꯊꯥꯈ꯭ꯔꯦ꯫ ꯇꯣꯔꯅꯥꯃꯦꯟꯠ ꯑꯁꯤꯗ A ꯆꯀ꯭ꯔꯤ ꯇꯣꯝꯕꯔ, RK ꯁꯨꯗꯤꯁꯅꯥ, S ꯄ꯭ꯔꯦꯝꯖꯤꯠꯅ ꯄꯣꯏꯟꯠ 4.5 4.5 ꯐꯪꯗꯨꯅ ꯆꯠꯂꯤ꯫ ꯆꯠꯊꯔꯤꯕ ꯇꯣꯔꯅꯥꯃꯦꯟꯠ ꯑꯁꯤ ꯊꯥ ꯑꯁꯤꯒꯤ ꯇꯥꯡ 4ꯗ ꯂꯣꯏꯁꯤꯜꯂꯒꯅꯤ ꯍꯥꯏꯔꯤ꯫ ꯑꯣꯜ ꯏꯟꯗꯤꯌꯥ ꯐꯨꯠꯕꯣꯜ ꯐꯦꯗꯔꯦꯁꯟꯅ ꯁꯤꯟꯗꯨꯅ ꯍꯣꯝ ꯑꯦꯟ ꯑꯦꯋꯦ ꯕꯦꯁꯤꯁꯇ ꯆꯠꯊꯔꯤꯕ ꯑꯥꯏ-ꯂꯤꯒ ꯁꯦꯀꯦꯟ ꯗꯤꯕꯤꯖꯟ ꯐꯨꯠꯕꯣꯜ ꯂꯤꯒꯇ ꯁꯔꯨꯛ ꯌꯥꯔꯤꯕ ꯃꯅꯤꯄꯨꯔꯒꯤ ꯅꯦꯔꯣꯀꯥ FCꯅ ꯂꯦꯝꯍꯧꯔꯤꯕ ꯃꯦꯆ ꯃꯔꯤ ꯃꯥꯏ ꯄꯥꯛꯇꯨꯅ ꯑꯥꯏ-ꯂꯤꯒꯇ ꯁꯔꯨꯛ ꯌꯥꯅꯕ ꯍꯣꯠꯅꯒꯅꯤ ꯍꯥꯏꯅ ꯅꯦꯔꯣꯀꯥ FCꯒꯤ ꯃꯦꯅꯦꯖꯔ PH Arun ꯀꯨꯃꯥꯔꯅ ꯐꯣꯡꯗꯣꯛꯈ꯭ꯔꯦ꯫ ꯋꯥꯐꯝ ꯑꯁꯤ ꯅꯣꯔꯠ AOCꯗ ꯂꯩꯕ ꯀ꯭ꯂꯥꯁꯤꯛ ꯒ꯭ꯔꯥꯟꯗꯦ ꯍꯣꯇꯦꯜꯗ ꯄꯥꯡꯊꯣꯛꯈꯤꯕ ꯄꯥꯎꯃꯤꯁꯤꯡꯒ ꯎꯅꯕꯗ ꯄ꯭ꯔꯤ ꯃꯦꯆ ꯀꯟꯐꯔꯦꯟꯁꯇ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯍꯌꯦꯡ ꯅꯨꯡꯊꯤꯜ ꯄꯨꯡ 3 ꯇꯥꯕ ꯃꯇꯝꯗ ꯅꯦꯔꯣꯀꯥ ꯐꯨꯠꯕꯣꯜ ꯀ꯭ꯂꯕꯀꯤ ꯍꯣꯝ ꯃꯦꯆ ꯑꯣꯏꯅ ꯒꯦꯡꯇꯣꯛ ꯍꯤꯃꯥꯂꯌꯥꯟ ꯁ꯭ꯄꯣꯔꯠꯁ ꯀ꯭ꯂꯕꯀ ꯈꯨꯃꯟ ꯂꯝꯄꯥꯛ ꯃꯦꯟ ꯁ꯭ꯇꯦꯗꯤꯌꯝꯗ ꯁꯥꯟꯅꯒꯗꯧꯔꯤꯕ ꯑꯁꯤ ꯑꯣꯄꯟ ꯒꯦꯂꯔꯤ ꯑꯃꯗꯤ VIP ꯒꯦꯂꯔꯤꯗ ꯑꯦꯟꯇ꯭ꯔꯤ ꯇꯤꯀꯦꯠ ꯂꯧꯔꯝꯕꯗꯨ ꯂꯧꯔꯔꯣꯏ꯫ ꯂꯦꯝꯍꯧꯔꯤꯕ ꯃꯦꯆꯁꯤꯡ ꯃꯥꯏ ꯄꯥꯛꯅꯕ ꯀꯟꯅ ꯍꯣꯠꯅꯒꯅꯤ ꯍꯥꯏꯕ ꯋꯥꯐꯝ ꯐꯣꯡꯗꯣꯔꯛꯈꯤ꯫ ꯑꯗꯨꯒ VIPꯒꯤꯗꯃꯛꯇꯗꯤ ꯈꯔ ꯑꯩꯈꯣꯏꯅ ꯏꯟꯚꯥꯏꯇꯦꯁꯟ ꯇꯧꯔꯒ ꯊꯝꯒꯅꯤ, ꯑꯗꯨꯒ ꯑꯇꯣꯞꯄ ꯒꯦꯂꯔꯤ, ꯑꯣꯔꯗꯤꯅꯔꯤ ꯒꯦꯂꯔꯤꯒꯤꯗꯤ ꯄꯨꯔꯥ ꯐ꯭ꯔꯤ ꯑꯣꯄꯟ ꯑꯣꯏꯕꯤꯔꯅꯤ꯫ ꯑꯗꯨꯅ ꯃꯌꯥꯝ ꯅꯦꯔꯣꯀꯥꯕꯨ ꯅꯨꯡꯁꯤꯕꯤꯕ ꯃꯌꯥꯝ ꯂꯥꯛꯄꯤꯔꯒ ꯅꯦꯔꯣꯀꯥꯕꯨ ꯁꯞꯄꯣꯔꯠ ꯇꯧꯕꯤꯔꯒ ꯃꯦꯆ ꯑꯁꯤ ꯌꯥꯝ ꯃꯔꯨ ꯑꯣꯏꯕ ꯑꯣꯏꯕꯅꯤꯅ ꯃꯌꯥꯝ ꯂꯥꯛꯑꯒ ꯁꯞꯄꯣꯔꯠ ꯇꯧꯕꯤꯌꯨ, ꯑꯗꯨꯒ ꯑꯩꯈꯣꯏꯕꯨ ꯑꯩꯈꯣꯏ ꯃꯥꯏ ꯄꯥꯛꯅꯕ ꯕ꯭ꯂꯦꯁꯤꯡ ꯄꯤꯕꯤꯌꯨ ꯍꯥꯏꯅ ꯍꯥꯏꯖꯔꯤ꯫ ꯇꯦꯂꯧꯗ ꯆꯠꯊꯔꯤꯕ ꯇꯦꯂꯧ ꯇ꯭ꯔꯣꯐꯤꯒꯤ ꯉꯁꯤ ꯑꯍꯨꯝꯁꯨꯕ ꯄꯣꯖꯤꯁꯟꯒꯤ ꯁꯥꯟꯅꯈꯤꯕ ꯃꯦꯆꯇ PYLA ꯁꯦꯛꯇꯥꯕꯨ BSF CI ꯄꯣꯁ ꯂꯝꯂꯥꯏꯅ ꯒꯣꯜ 6-5ꯗ ꯃꯥꯏꯊꯤꯕ ꯄꯤꯈ꯭ꯔꯦ꯫ ꯃꯃꯥꯡ ꯊꯥꯒꯤ ꯇꯥꯡ 10ꯗꯒꯤ ꯇꯤꯝ 18ꯅ ꯁꯔꯨꯛ ꯌꯥꯗꯨꯅ ꯁꯦꯅꯦꯇꯔ ꯑꯣꯀ꯭ꯔꯝꯕꯨ ꯅꯤꯡꯁꯤꯡꯗꯨꯅ ꯆꯠꯊꯔꯛꯈꯤꯕ Second State Level for Men Soccer Under 21 Football Tournamentꯀꯤ ꯃꯄꯨ ꯇꯦꯜꯁ ꯌꯥꯏꯁ꯭ꯀꯨꯜꯅ ꯑꯣꯏꯈ꯭ꯔꯦ꯫ ꯏꯟꯗꯣ ꯕꯔꯃꯥ ꯔꯣꯗ ꯁ꯭ꯄꯣꯔꯠꯁ ꯑꯦꯁꯣꯁꯤꯌꯦꯁꯟꯅ ꯁꯤꯟꯗꯨꯅ ꯌꯨꯝꯅꯥꯝ ꯂꯩꯀꯥꯏ ꯂꯥꯏꯔꯦꯝꯕꯤ ꯂꯝꯄꯥꯛꯇ ꯆꯠꯊꯔꯛꯈꯤꯕ ꯇꯣꯔꯅꯥꯃꯦꯟ ꯑꯁꯤꯒꯤ ꯉꯁꯤ ꯁꯥꯟꯅꯈꯤꯕ ꯐꯥꯏꯅꯦꯜ ꯃꯦꯆꯇ ꯇꯦꯜꯁ ꯌꯥꯏꯁ꯭ꯀꯨꯜꯅ IPCF ꯀꯣꯟꯖꯦꯡꯕꯝ ꯂꯩꯀꯥꯏꯕꯨ ꯒꯣꯜ 1-0ꯗ ꯃꯥꯏꯊꯤꯕ ꯄꯤꯗꯨꯅ ꯇꯣꯔꯅꯥꯃꯦꯟ ꯑꯁꯤꯒꯤ ꯃꯄꯨ ꯑꯣꯏꯈꯤꯕꯅꯤ꯫ ꯃꯀꯣꯛ ꯃꯊꯪ ꯇꯥꯈ꯭ꯔꯕꯁꯤꯡꯗ ꯁꯦꯜ ꯌꯥꯎꯅ ꯃꯅꯥ ꯃꯊꯨꯝꯁꯤꯡ ꯄꯤꯗꯨꯅ ꯄꯨꯛꯅꯤꯡ ꯊꯧꯒꯠꯈꯤ꯫ ꯀꯩꯅꯣꯒꯤ ꯑꯝꯇ ꯌꯥꯎꯗꯦ, ꯕ꯭ꯂꯨꯒꯤ ꯑꯝꯇ ꯌꯥꯎꯗꯦ꯫ ꯄ꯭ꯔꯥꯏꯖ ꯄꯤꯕꯤꯔꯛꯂꯤꯕ, ꯃꯇꯦꯡ ꯄꯥꯡꯕꯤꯔꯛꯂꯤꯕ ꯑꯩꯈꯣꯏꯒꯤ ꯂꯥꯏ ꯃꯊꯪꯗ ꯀꯅꯤ ꯍꯥꯏꯅ, ꯆꯣꯡꯊꯣꯛꯆꯔꯒꯅꯤ ꯍꯥꯏꯅ ꯍꯥꯏꯕꯤ꯫ ꯃꯗꯨꯒꯤꯗꯃꯛꯇꯁꯨ ꯃꯌꯥꯝ ꯊꯥꯒꯠꯆꯔꯤ꯫ ꯍꯣꯀꯤ ꯏꯟꯗꯤꯌꯥꯒꯤ ꯃꯤꯠꯌꯦꯡ ꯃꯈꯥꯗ ꯃꯅꯤꯄꯨꯔ ꯍꯣꯀꯤꯅ ꯁꯤꯟꯗꯨꯅ ꯈꯨꯃꯟ ꯂꯝꯄꯥꯛ ꯍꯣꯀꯤ ꯑꯦꯁꯇ꯭ꯔꯣ ꯇꯔꯐ ꯁ꯭ꯇꯦꯗꯤꯌꯝꯗ ꯇꯤꯝ 22ꯅ ꯁꯔꯨꯛ ꯌꯥꯗꯨꯅ ꯆꯠꯊꯔꯤꯕ ꯇꯔꯨꯛꯁꯨꯕ Hockey India Sub Junior Men's National Championship B Division 2016ꯀꯤ ꯉꯁꯤ ꯁꯥꯟꯅꯈꯤꯕ ꯑꯍꯥꯟꯕ ꯃꯦꯆꯇ ꯍꯣꯀꯤ ꯕꯤꯍꯥꯔꯅ ꯍꯣꯀꯤ ꯇ꯭ꯔꯨ ꯀꯔꯅꯥꯇꯀꯥꯕꯨ ꯒꯣꯜ 3-2ꯗ, ꯑꯅꯤꯁꯨꯕ ꯃꯦꯆꯇ ꯑꯁꯥꯝ ꯍꯣꯀꯤꯅ ꯍꯣꯀꯤ ꯔꯥꯖꯁꯊꯥꯟꯕꯨ ꯒꯣꯜ 9-2, ꯑꯍꯨꯝꯁꯨꯕ ꯃꯦꯆꯇ ꯁꯤꯇꯤꯖꯟ ꯍꯣꯀꯤ 11ꯅ ꯃꯨꯝꯕꯥꯏ ꯁ꯭ꯀꯨꯜ ꯁ꯭ꯄꯣꯔꯠꯁ ꯑꯦꯁꯣꯁꯤꯌꯦꯁꯟꯕꯨ ꯒꯣꯜ 6-1, ꯃꯔꯤꯁꯨꯕ ꯃꯦꯆꯀꯤ ꯁꯥꯟꯅꯈꯤꯕꯗ ꯗꯥꯗ꯭ꯔꯥ ꯑꯦꯟꯗ ꯅꯥꯒꯗꯔ ꯍꯦꯚꯦꯂꯤ ꯍꯣꯀꯤꯅ ꯅꯝꯗꯥꯔꯤ 11ꯕꯨ ꯒꯣꯜ 2-1ꯗ, ꯃꯉꯥꯁꯨꯕ ꯃꯦꯆꯀꯤ ꯁꯥꯟꯅꯈꯤꯕꯗ ꯕꯤꯗꯔꯚꯥ ꯍꯣꯀꯤ ꯑꯦꯁꯣꯁꯤꯌꯦꯁꯟꯅ ꯍꯣꯀꯤ ꯃꯙ꯭ꯌ ꯚꯥꯔꯠꯄꯨ ꯒꯣꯜ 7-6ꯇ ꯑꯃꯗꯤ ꯇꯔꯨꯛꯁꯨꯕ ꯃꯦꯆꯀꯤ ꯁꯥꯟꯅꯈꯤꯕ ꯍꯣꯀꯤꯗ ꯖꯝꯃꯨ ꯑꯦꯟ ꯀꯥꯁꯃꯤꯔꯅ ꯍꯣꯀꯤ ꯄꯣꯟꯗꯤꯆꯦꯔꯤꯕꯨ ꯒꯣꯜ 4-0ꯗ ꯃꯥꯏꯊꯤꯕ ꯄꯤꯈ꯭ꯔꯦ꯫ ꯃꯈꯥ ꯇꯥꯕ ꯁꯥꯟꯅꯕꯒꯤ ꯄꯥꯎ ꯕꯣꯌꯥꯏ ꯅꯤꯡꯊꯧꯖꯝꯗꯒꯤ ꯐꯪꯕꯤꯒꯅꯤ꯫ ꯉꯁꯤꯒꯤ ꯁꯥꯟꯅꯕꯒꯤ ꯃꯈꯥ ꯇꯥꯕ ꯄꯥꯎꯗ ꯆꯦꯂꯦꯟꯖ ꯀꯞ ꯐꯨꯠꯕꯣꯜ꯫ 18ꯁꯨꯕ ꯆꯦꯂꯦꯟꯖ ꯀꯞ ꯚꯦꯇꯔꯟ ꯐꯨꯠꯕꯣꯜ ꯇꯣꯔꯅꯥꯃꯦꯟꯠꯀꯤ ꯐꯥꯏꯅꯦꯜꯗ ꯏꯁ ꯀꯣꯜꯀꯇꯥ ꯚꯦꯇꯔꯟ ꯑꯃꯗꯤ ꯐꯨꯠꯕꯣꯜ ꯚꯦꯇꯔꯟ ꯋꯦꯜꯐꯤꯌꯔ ꯑꯦꯁꯣꯁꯤꯌꯦꯁꯟ ꯃꯄꯥꯜ ꯀꯥꯡꯖꯩꯕꯨꯡꯒ ꯁꯥꯟꯅꯔꯒꯅꯤ꯫ ꯃꯅꯤꯄꯨꯔ ꯚꯦꯇꯔꯟ ꯐꯨꯠꯕꯣꯜ ꯑꯦꯁꯣꯁꯤꯌꯦꯁꯟꯅ ꯁꯤꯟꯗꯨꯅ ꯏꯝꯐꯥꯜꯒꯤ ꯃꯄꯥꯜ ꯀꯥꯡꯖꯩꯕꯨꯡꯗ ꯃꯄꯥꯜꯒꯤ ꯇꯤꯝ ꯑꯃ ꯑꯃꯗꯤ ꯁ꯭ꯇꯦꯠ ꯑꯁꯤꯒꯤ ꯇꯤꯝ 14, ꯄꯨꯟꯅ ꯇꯤꯝ 15ꯅ ꯒ꯭ꯔꯨꯞ ꯑꯍꯨꯝ ꯊꯣꯛꯅ ꯈꯥꯏꯗꯣꯛꯇꯨꯅ ꯃꯃꯥꯡ ꯊꯥꯒꯤ ꯇꯥꯡ 22ꯗꯒꯤ ꯆꯠꯊꯔꯤꯕ 18ꯁꯨꯕ ꯆꯦꯂꯦꯟꯖ ꯀꯞ ꯚꯦꯇꯔꯟ ꯐꯨꯠꯕꯣꯜ ꯇꯣꯔꯅꯥꯃꯦꯟꯠꯀꯤ ꯉꯁꯤ ꯁꯥꯟꯅꯈꯤꯕ ꯑꯍꯥꯟꯕ ꯁꯦꯃꯤꯐꯥꯏꯅꯦꯜ ꯃꯦꯆꯇ ꯏꯁ ꯀꯣꯜꯀꯇꯥ ꯚꯦꯇꯔꯟꯅ ꯐꯨꯠꯕꯣꯜ ꯀ꯭ꯂꯕ ꯏꯝꯐꯥꯜ ꯃꯌꯥꯏ ꯀꯣꯏꯕꯤꯕꯨ ꯒꯣꯜ 1-0ꯗ ꯃꯥꯏꯊꯤꯕ ꯄꯤꯗꯨꯅ ꯆꯠꯊꯔꯤꯕ ꯇꯣꯔꯅꯥꯃꯦꯟꯠ ꯑꯁꯤꯒꯤ ꯐꯥꯏꯅꯦꯜ ꯆꯪꯈꯤꯕꯅꯤ꯫ ꯏꯁ ꯀꯣꯜꯀꯇꯥ ꯚꯦꯇꯔꯟꯒꯤ ꯃꯥꯏ ꯄꯥꯛꯄꯒꯤ ꯒꯣꯜ ꯑꯗꯨ SK ꯁꯤꯀꯟꯗꯔꯅ ꯃꯦꯆꯀꯤ 35ꯁꯨꯕ ꯃꯤꯅꯤꯠꯇ ꯆꯟꯗꯨꯅ ꯃꯦꯆ ꯑꯁꯤ ꯃꯥꯏ ꯄꯥꯛꯈꯤꯕꯅꯤ꯫ ꯉꯁꯤ ꯁꯥꯟꯅꯈꯤꯕ ꯃꯦꯆ ꯑꯁꯤꯗ ꯏꯁ ꯀꯣꯜꯀꯇꯥ ꯚꯦꯇꯔꯟꯒꯤ ꯁꯥꯟꯅꯔꯣꯏ ꯁꯨꯚꯟ ꯗꯥꯁ ꯑꯃꯗꯤ FC Imphal ꯃꯌꯥꯏ ꯀꯣꯏꯕꯤꯒꯤ ꯁꯥꯟꯅꯔꯣꯏ L ꯄ꯭ꯔꯦꯝꯖꯤꯠꯇ ꯁꯦꯟꯇꯔ ꯔꯦꯐ꯭ꯔꯤꯅ ꯌꯦꯂꯣ ꯀꯥꯔꯗ ꯄꯤꯈꯤ꯫ ꯇꯣꯔꯅꯥꯃꯦꯟꯠ ꯑꯁꯤꯒꯤ ꯑꯅꯤꯁꯨꯕ ꯁꯦꯃꯤꯐꯥꯏꯅꯦꯜ ꯃꯦꯆꯀꯤ ꯁꯥꯟꯅꯈꯤꯕꯗ ꯐꯨꯠꯕꯣꯜ ꯚꯦꯇꯔꯟ ꯋꯦꯜꯐꯤꯌꯔ ꯑꯦꯁꯣꯁꯤꯌꯦꯁꯟ ꯃꯄꯥꯜ ꯀꯥꯡꯖꯩꯕꯨꯡꯅ ꯌꯨꯅꯥꯏꯇꯦꯗ ꯚꯦꯇꯔꯟ ꯁ꯭ꯄꯣꯔꯠꯁ ꯑꯦꯁꯣꯁꯤꯌꯦꯁꯟ ꯂꯤꯂꯣꯡ ꯆꯥꯖꯤꯡꯕꯨ ꯒꯣꯜ 3-1ꯗ ꯃꯥꯏꯊꯤꯕ ꯄꯤꯗꯨꯅ ꯐꯥꯏꯅꯦꯜ ꯆꯪꯈ꯭ꯔꯦ꯫ ꯐꯨꯠꯕꯣꯜ ꯚꯦꯇꯔꯟ ꯋꯦꯜꯐꯤꯌꯔ ꯑꯦꯁꯣꯁꯤꯌꯦꯁꯟ ꯃꯄꯥꯜ ꯀꯥꯡꯖꯩꯕꯨꯡꯒꯤ ꯃꯥꯏ ꯄꯥꯛꯄꯒꯤ ꯒꯣꯜꯁꯤꯡ ꯑꯗꯨ N ꯔꯥꯖꯦꯁꯅ ꯃꯦꯆꯀꯤ 14ꯁꯨꯕ ꯑꯃꯗꯤ ꯑꯍꯥꯟꯕ ꯍꯥꯐꯀꯤ ꯑꯍꯥꯞꯄ ꯃꯤꯅꯤꯠ 1ꯗ ꯒꯣꯜ ꯑꯅꯤ ꯆꯟꯈꯤ꯫ ꯑꯇꯣꯞꯄ ꯒꯣꯜ ꯑꯗꯨꯅ S ꯒꯥꯟꯙꯤꯅ ꯃꯦꯆꯀꯤ 55ꯁꯨꯕ ꯃꯤꯅꯤꯠꯇ ꯆꯟꯗꯨꯅ ꯃꯦꯆ ꯑꯁꯤ ꯃꯥꯏ ꯄꯥꯛꯈꯤꯕꯅꯤ꯫ ꯃꯥꯏꯊꯤꯍꯧꯔꯕ ꯌꯨꯅꯥꯏꯇꯦꯗ ꯚꯦꯇꯔꯟ ꯁ꯭ꯄꯣꯔꯠꯁ ꯑꯦꯁꯣꯁꯤꯌꯦꯁꯟ ꯂꯤꯂꯣꯡ ꯆꯥꯖꯤꯡꯒꯤ ꯑꯃꯠꯇ ꯉꯥꯏꯔꯕ ꯒꯣꯜ ꯑꯗꯨ A ꯖꯌꯟꯇꯅ ꯃꯦꯆꯀꯤ 27ꯁꯨꯕ ꯃꯤꯅꯤꯠꯇ ꯆꯟꯈꯤ꯫ ꯃꯦꯆ ꯑꯁꯤꯗ ꯐꯨꯠꯕꯣꯜ ꯚꯦꯇꯔꯟ ꯋꯦꯜꯐꯤꯌꯔ ꯑꯦꯁꯣꯁꯤꯌꯦꯁꯟ ꯃꯄꯥꯜ ꯀꯥꯡꯖꯩꯕꯨꯡꯒꯤ ꯁꯥꯟꯅꯔꯣꯏ G ꯀꯖꯥꯏꯒꯝꯄꯨ ꯀꯕꯨꯏꯗ ꯁꯦꯟꯇꯔ ꯔꯦꯐ꯭ꯔꯤꯅ ꯌꯦꯂꯣ ꯀꯥꯔꯗ ꯄꯤꯈꯤ꯫ ꯆꯠꯊꯔꯤꯕ ꯇꯣꯔꯅꯥꯃꯦꯟꯠ ꯊꯥ ꯑꯁꯤꯒꯤ ꯇꯥꯡ 14ꯗ ꯂꯣꯏꯁꯤꯜꯂꯒꯅꯤ꯫ ꯀ꯭ꯔꯤꯀꯦꯠ꯫ ꯃꯅꯤꯄꯨꯔ ꯀ꯭ꯔꯤꯀꯦꯠ ꯑꯦꯁꯣꯁꯤꯌꯦꯁꯟꯅ ꯁꯤꯟꯗꯨꯅ ꯂꯨꯋꯥꯡ ꯁꯪꯕꯝꯒꯤ ꯂꯨꯋꯥꯡ ꯄꯣꯛꯄ ꯀ꯭ꯔꯤꯀꯦꯠ ꯁ꯭ꯇꯦꯗꯤꯌꯝꯗ ꯇꯤꯝ 10ꯅ ꯒ꯭ꯔꯨꯞ ꯑꯅꯤ ꯊꯣꯛꯅ ꯈꯥꯏꯗꯣꯛꯇꯨꯅ ꯆꯠꯊꯔꯤꯕ ꯑꯍꯨꯝꯁꯨꯕ MCA W ꯄ꯭ꯔꯍ꯭ꯂꯥꯗ ꯑꯃꯗꯤ W Ramananda ꯏꯂꯥꯏꯠ ꯀ꯭ꯔꯤꯀꯦꯠ ꯇꯣꯔꯅꯥꯃꯦꯟꯠꯀꯤ ꯉꯁꯤ ꯁꯥꯟꯅꯈꯤꯕ ꯃꯦꯆꯇ ꯔꯦꯖ ꯅꯥꯒꯥꯃꯄꯥꯜꯅ ꯀ꯭ꯔꯥꯎ ꯈꯝꯅꯥꯝ ꯕꯖꯥꯔꯕꯨ ꯔꯟ 81ꯗ ꯃꯥꯏꯊꯤꯕ ꯄꯤꯈ꯭ꯔꯦ꯫ ꯔꯦꯖ ꯅꯥꯒꯥꯃꯄꯥꯜꯅ ꯇꯣꯁ ꯉꯝꯗꯨꯅ ꯑꯍꯥꯟꯕ ꯏꯅꯤꯡꯁꯀꯤ ꯕꯦꯇꯤꯡ ꯇꯧꯕꯗ ꯑꯣꯚꯔ 45ꯗ ꯋꯤꯀꯦꯠ ꯃꯥꯄꯜ ꯇꯨꯔꯒ ꯔꯟ 231 ꯂꯧꯈꯤ꯫ ꯃꯁꯤꯒꯤ ꯄꯥꯎꯈꯨꯝꯗ ꯑꯅꯤꯁꯨꯕ ꯏꯅꯤꯡꯁꯀꯤ ꯕꯦꯇꯤꯡ ꯇꯧꯈꯤꯕ ꯀ꯭ꯔꯥꯎ ꯈꯝꯅꯥꯝ ꯕꯖꯥꯔꯅ ꯑꯣꯚꯔ 45ꯗ ꯋꯤꯀꯦꯠ ꯂꯣꯏꯅ ꯇꯨꯔꯒ ꯔꯟ 150ꯈꯛ ꯂꯧꯗꯨꯅ ꯃꯦꯆ ꯑꯁꯤ ꯃꯥꯏꯊꯤꯈꯤꯕꯅꯤ꯫ ꯉꯁꯤ ꯁꯥꯟꯅꯈꯤꯕ ꯃꯦꯆ ꯑꯁꯤꯗ ꯔꯦꯖ ꯅꯥꯒꯥꯃꯄꯥꯜꯒꯤ ꯁꯥꯟꯅꯔꯣꯏ ꯁꯟꯖꯣꯏꯅ ꯋꯤꯀꯦꯠ ꯑꯍꯨꯝ ꯂꯧꯗꯨꯅ ꯃꯦꯟ ꯑꯣꯐ the match ꯇꯥꯈ꯭ꯔꯦ꯫ ꯍꯌꯦꯡ ꯁ꯭ꯇꯦꯗꯤꯌꯝ ꯑꯁꯤꯗ ꯏꯁꯇꯔꯟ ꯁ꯭ꯄꯣꯔꯇꯤꯡ ꯌꯨꯅꯤꯌꯟ ꯋꯥꯡꯈꯩ ꯑꯃꯗꯤ ꯌꯥꯏꯁ꯭ꯀꯨꯜ ꯑꯦꯊꯂꯦꯇꯤꯛ ꯀ꯭ꯂꯕ ꯌꯥꯏꯁ꯭ꯀꯨꯜꯒ ꯄ꯭ꯂꯦꯠ ꯃꯦꯆ ꯑꯣꯏꯅ ꯁꯥꯟꯅꯒꯅꯤ꯫ ꯉꯁꯤ ꯅꯣꯡꯃꯒꯤ ꯑꯏꯪ ꯑꯁꯥꯒꯤ ꯄꯥꯎ ꯂꯧꯕꯤꯁꯤ꯫ ICAR ꯂꯝꯐꯦꯜꯄꯥꯠꯇꯒꯤ ꯐꯪꯕ ꯄꯥꯎꯗ ꯉꯁꯤꯒꯤ ꯈ꯭ꯋꯥꯏꯗꯒꯤ ꯁꯥꯈꯤꯕ ꯗꯤꯒ꯭ꯔꯤ ꯁꯦꯜꯁꯤꯌꯁ 32.2, ꯈ꯭ꯋꯥꯏꯗꯒꯤ ꯏꯪꯕ ꯗꯤꯒ꯭ꯔꯤ ꯁꯦꯜꯁꯤꯌꯁ 22, ꯅꯨꯡꯁꯤꯠꯇ ꯌꯥꯎꯕ ꯏꯁꯤꯡ ꯃꯅꯤꯜꯒꯤ ꯆꯥꯡ ꯑꯌꯨꯛꯇ ꯆꯥꯗ 85, ꯅꯨꯡꯊꯤꯜꯗ ꯆꯥꯗ 57 ꯑꯣꯏꯈꯤ꯫ ꯉꯁꯤꯗꯤ ꯅꯣꯡ ꯆꯨꯈꯤꯗꯦ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯀꯥꯎꯟꯁꯤꯜꯅ ꯂꯧꯕ ꯀ꯭ꯂꯥꯁ 12ꯀꯤ ꯄꯔꯤꯈꯥꯒꯤ ꯐꯜ ꯉꯁꯤ ꯂꯥꯎꯊꯣꯛꯈ꯭ꯔꯦ꯫ ꯃꯍꯩꯔꯣꯏ ꯆꯥꯗ 65.22 ꯄꯥꯁ ꯇꯧꯈ꯭ꯔꯦ꯫ ꯏꯟꯇꯔꯅꯦꯁꯅꯦꯜ ꯅꯔꯁꯦꯁ ꯗꯦꯒꯤ ꯊꯧꯔꯝ ꯃꯅꯤꯄꯨꯔꯗꯁꯨ ꯄꯥꯡꯊꯣꯛꯈ꯭ꯔꯦ꯫ ꯑꯄꯤꯛꯄ ꯁꯤꯟꯐꯝ ꯄꯥꯏ ꯍꯥꯏꯗꯨꯅ ꯍꯟꯊꯅ ꯌꯦꯡꯒꯗꯕ ꯅꯠꯇꯦ ꯍꯥꯏꯅ ꯆꯤꯐ ꯃꯤꯅꯤꯁꯇꯔ ꯑꯣꯀ꯭ꯔꯝ ꯏꯕꯣꯕꯤꯅ ꯐꯣꯡꯗꯣꯛꯈ꯭ꯔꯦ꯫ ꯑꯃꯗꯤ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯒꯤ ꯃꯤꯈꯜ ꯃꯊꯪ ꯊꯥꯒꯤ ꯇꯥꯡ 2ꯗ ꯄꯥꯡꯊꯣꯛꯅꯕ ꯁ꯭ꯇꯦꯠ ꯏꯂꯦꯛꯁꯟ ꯀꯃꯤꯁꯟꯅ ꯉꯁꯤ ꯅꯣꯇꯤꯐꯤꯀꯦꯁꯟ ꯊꯣꯛꯈ꯭ꯔꯦ꯫ ꯉꯁꯤꯒꯤꯗꯤ ISTVꯒꯤ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯀꯥꯏꯅꯅꯕ ꯌꯥꯊꯪ ꯅꯤꯖꯔꯤ꯫